Good afternoon, guys. Welcome back to my channel. ꯃꯌꯥꯝ ꯅꯨꯡꯉꯥꯏꯕꯤꯔꯦꯅ ꯈꯜꯂꯤ꯫ ꯍꯧꯖꯤꯛ ꯑꯩꯅ ꯂꯩꯔꯤꯁꯤꯅ ꯑꯩꯈꯣꯏ ꯕꯦꯗꯃꯤꯟꯇꯟ ꯁꯥꯟꯅꯃꯤꯟꯅꯕ ꯑꯩꯈꯣꯏ ꯇꯥꯃꯣ ꯑꯃꯒꯤꯅꯦꯕꯀꯣ, ꯇꯥꯖꯤꯕꯟ꯫ ꯃꯥꯒꯤꯁꯨ ꯂꯥꯏꯐꯁ꯭ꯇꯥꯏꯜ ꯕ꯭ꯂꯣꯒꯤꯡ ꯑꯃ ꯍꯥꯡꯕꯅꯦꯕꯀꯣ, ꯑꯩꯒ ꯇꯥꯟꯅꯔꯒ ꯍꯥꯏꯇꯥꯔꯦꯀꯣ꯫ ꯑꯗ ꯃꯥꯒꯤ ꯆꯦꯅꯦꯜ ꯃꯃꯤꯡꯅ ꯐꯦꯃꯤꯂꯤ ꯂꯥꯏꯐ ꯖꯔꯅꯤ ꯀꯧꯕꯅꯦ꯫ ꯑꯗꯨꯅ ꯃꯌꯥꯝ ꯆꯪꯉꯒ ꯌꯦꯡꯕꯤꯌꯣ꯫ ꯃꯥꯒꯤ ꯍꯧꯖꯤꯛ ꯒ꯭ꯔꯣꯠ ꯌꯥꯝꯅꯁꯨ ꯂꯩꯔꯕꯅꯦꯕꯀꯣ, ꯌꯥꯝꯅ ꯍꯥꯏꯗꯤ ꯁꯣꯔꯠꯁ ꯌꯥꯝ ꯇꯦꯜꯂꯕ ꯃꯇꯝꯁꯤꯗ꯫ ꯑꯗ ꯃꯥꯗꯤ ꯚꯤꯗꯤꯑꯣ ꯅꯝꯕꯁꯦ ꯃꯥꯒꯤ ꯑꯥꯏꯐꯣꯟꯗ ꯅꯝꯃꯒ, ꯑꯗꯨꯒ ꯏꯗꯤꯇꯤꯡ ꯇꯧꯕꯁꯨ ꯃꯥꯒꯤ ꯑꯥꯏꯐꯣꯟ 14 ꯄ꯭ꯔꯣ ꯃꯦꯛꯁꯇ ꯇꯧꯕꯅꯦꯕ꯫ ꯑꯗꯣ ꯍꯧꯖꯤꯛꯇꯤ ꯒ꯭ꯔꯣꯠꯁꯦ ꯂꯥꯛꯑꯕꯅꯤꯅ ꯃꯥꯁꯨ ꯈꯤꯇꯪ ꯍꯥꯏꯗꯤ ꯏꯗꯤꯇꯤꯡ ꯗꯤꯚꯥꯏꯁ ꯑꯣꯏꯒꯦꯔꯥ, ꯑꯗꯒꯤ ꯁꯣꯐꯋꯦꯌꯔ ꯑꯣꯏꯒꯦꯔꯥ, ꯈꯤꯇꯪ ꯑꯞꯒ꯭ꯔꯦꯗ ꯇꯧꯅꯤꯡꯕ ꯍꯥꯏꯇꯥꯔꯦ꯫ ꯑꯗꯨꯅ ꯑꯩꯉꯣꯟꯗ ꯁꯨꯝ ꯇꯥꯟꯅꯔꯛꯄ ꯀꯥꯟꯗ ꯑꯩꯁꯨ ꯑꯥꯏꯄꯦꯗꯇ ꯍꯥꯏꯗꯤ ꯏꯗꯤꯇꯤꯡ ꯇꯧꯕꯅꯤꯅꯀꯣ, ꯃꯗꯨꯅꯁꯨ ꯐꯅꯤ, ꯑꯗꯨꯒ ꯚꯦꯂꯨ ꯐꯣꯔ ꯃꯅꯤꯁꯨ ꯑꯣꯏꯅꯤ, ꯑꯗꯨꯒ ꯈꯔꯁꯨ ꯏꯀꯣꯅꯣꯃꯤꯁꯨ ꯑꯣꯏꯅꯤ, ꯑꯗꯨꯒ ꯑꯥꯏꯄꯦꯗꯇꯁꯨ ꯌꯥꯝ ꯊꯤꯅ ꯄꯋꯥꯔꯐꯨꯜ ꯑꯣꯏꯅ 4K ꯅꯨꯡ ꯚꯤꯗꯤꯑꯣ ꯏꯗꯤꯠ ꯐꯖꯅ ꯇꯧꯕ ꯌꯥꯕꯅꯦ꯫ ꯍꯥꯏꯕꯗꯤ ꯃꯥꯁꯨ ꯉꯁꯤ ꯃꯥꯒꯤ ꯁꯤꯁꯤꯅꯦꯀꯣ, ꯑꯥꯏꯄꯦꯗ 10 ꯖꯦꯟ ꯑꯃ ꯂꯩꯔꯨꯔꯦ꯫ ꯑꯗꯨꯒ ꯑꯃꯨꯛ ꯁꯤꯒꯤ ꯁꯣꯐꯋꯦꯌꯔꯁꯤꯅ ꯂꯨꯃꯥ ꯐ꯭ꯌꯨꯖꯟꯅꯦꯕꯀꯣ, ꯁꯤꯁꯨ ꯄꯦꯗ ꯚꯔꯖꯟꯅꯤ, ꯑꯗꯨꯕꯨ ꯋꯥꯟ ꯇꯥꯏꯝꯅꯦꯕ ꯃꯥꯗꯤ, ꯃꯟꯂꯤ ꯆꯥꯔꯖꯦꯁ ꯅꯠꯇ꯭ꯔꯒ ꯌꯔꯂꯤ ꯆꯥꯔꯖꯦꯁ ꯅꯠꯇꯦꯕꯀꯣ꯫ ꯑꯦꯅꯨꯋꯦꯜ ꯐꯤ ꯊꯤꯅꯤꯡꯉꯥꯏꯒꯤ ꯀꯩꯝꯇ ꯃꯊꯧ ꯇꯥꯗ꯭ꯔꯦ, ꯑꯣꯟꯂꯤ ꯋꯥꯟ ꯇꯥꯏꯝ꯫ ꯑꯗꯨꯅ ꯑꯩꯁꯨ ꯁꯤꯒꯤ ꯁꯣꯐꯋꯦꯌꯔ ꯗꯤꯚꯥꯏꯁꯁꯤ, ꯁꯣꯐꯋꯦꯌꯔꯁꯤ ꯁꯤꯖꯤꯟꯅꯕꯅꯤꯅ ꯀꯣ, ꯃꯉꯣꯟꯗꯁꯨ ꯍꯥꯏꯔꯞ ꯇꯥꯛꯀꯦꯅ ꯂꯥꯛꯑꯝꯃꯤꯅꯦꯕꯀꯣ꯫ ꯑꯗꯨ ꯂꯣꯏꯅꯃꯛ ꯁꯦꯠꯇꯤꯡ ꯇꯧꯕ ꯂꯣꯏꯔꯦ꯫ ꯑꯗꯨꯅ ꯍꯧꯖꯤꯛ ꯃꯉꯣꯟꯗ ꯁꯤ ꯁꯨꯃꯥꯏꯅ, ꯍꯥꯏꯗꯤ ꯏꯗꯤꯇꯤꯡꯁꯦ, ꯁꯤꯒꯤ ꯁꯣꯐꯋꯦꯌꯔꯁꯦ ꯀꯃꯥꯏꯅ ꯇꯧꯅ ꯁꯤꯖꯤꯟꯅꯅꯤ ꯍꯥꯏꯕꯗꯣ ꯃꯉꯣꯟꯗ ꯇꯥꯛꯑꯝꯒꯦꯅ ꯇꯧꯕꯅꯤꯗ꯫ ꯑꯗꯨꯅ ꯁꯤ ꯈꯛꯇꯪ ꯉꯥꯏꯔꯦ꯫ ꯑꯗꯨ ꯃꯥ ꯃꯊꯛꯇ ꯀꯥꯈꯠꯈꯤꯌꯦ, ꯑꯗꯨ ꯀꯨꯝꯊꯔꯒ ꯑꯩ ꯇꯥꯛꯑꯝꯃꯒ ꯂꯣꯏꯔꯦꯀꯣ ꯉꯁꯤꯒꯤ꯫ ꯑꯗꯨꯅ ꯀꯨꯏꯁꯨ ꯀꯨꯏꯔꯦ ꯑꯩꯁꯨ ꯕ꯭ꯂꯣꯛ ꯇꯧꯗꯕꯀꯣ, ꯊꯕꯛ ꯌꯥꯝ ꯆꯤꯟꯗꯅ꯫ ꯑꯗꯣ ꯁꯤꯗꯒꯤꯗꯤ ꯈꯔ ꯈꯔ ꯁꯨꯝ ꯑꯩ ꯈꯔ ꯈꯔ ꯁꯨꯝ ꯔꯤꯒꯨꯂꯔꯂꯤ ꯇꯧꯅꯕꯁꯨ ꯑꯩ ꯍꯣꯠꯅꯔꯛꯑꯒꯦ꯫ ꯁꯤ ꯂꯩꯔꯦ ꯑꯩꯈꯣꯏ ꯇꯥꯖꯤꯕꯟ꯫ ꯂꯣꯏꯔꯦ, ꯇꯥꯖꯤꯕꯟ꯫ ꯂꯣꯏꯔꯕ, ꯌꯥꯔꯕ? ꯉꯁꯥꯏ ꯀꯩꯅꯣ ꯇꯧꯗꯕ, ꯑꯦꯂꯥꯎ ꯇꯧꯗꯕ꯫ ꯍꯥꯏꯗꯤ ꯉꯁꯥꯏꯒꯤ ꯀꯩꯅꯣꯗꯨꯅ, ꯍꯥꯏꯗꯤ ꯁꯣꯐꯋꯦꯌꯔꯗꯨꯅꯅꯦ, ꯐꯣꯟ ꯀꯩꯅꯣ ꯃꯌꯥꯝꯗꯣ ꯑꯦꯂꯥꯎ ꯇꯧꯗꯕ꯫ ꯑꯗꯨ ꯌꯥꯔꯦ, ꯍꯧꯖꯤꯛ ꯂꯣꯏꯅꯃꯛ ꯊꯣꯛꯂꯛꯑꯦ ꯇꯣ꯫ ꯂꯣꯏꯅꯃꯛ ꯊꯣꯛꯂꯛꯑꯦꯗꯅ꯫ ꯁꯤꯁꯦ ꯑꯩ ꯀꯛꯊꯠꯈꯤꯒꯦꯕꯀꯣ꯫ ꯁꯨꯃꯥꯏꯅ ꯊꯣꯛꯂꯛꯑꯅꯦꯕꯀꯣ꯫ ꯑꯗꯨꯅ ꯇꯥꯟꯅꯈꯤꯒꯦꯀꯣ ꯇꯥꯖꯤꯕꯟꯒ꯫ ꯇꯥꯖꯤꯕꯟꯅ ꯒ꯭ꯔꯤꯟ ꯇꯤꯁꯨ ꯄꯤꯊꯛꯑꯦꯀꯣ꯫ ꯒ꯭ꯂꯥꯁ ꯌꯥꯝ ꯆꯥꯎꯕ ꯑꯃ ꯄꯤꯊꯔꯛꯑꯦ꯫ ꯑꯗꯒꯤ ꯉꯁꯤꯒꯤ ꯇꯥꯛꯄ ꯈꯣꯠꯄ ꯁꯦꯝꯕ ꯂꯣꯏꯔꯦ ꯀꯣ꯫ ꯅꯣꯡꯃꯗ ꯂꯣꯏꯅ ꯑꯃꯨꯛ ꯍꯩꯈꯤꯗꯤ ꯌꯥꯔꯣꯏ, ꯇꯥꯖꯤꯕꯟ꯫ ꯌꯥꯔꯣꯏ, ꯅꯣꯡꯃꯗꯗꯤ ꯌꯥꯔꯣꯏ꯫ ꯑꯗꯨ ꯐꯅꯌꯥꯝꯗꯤ ꯍꯩꯔꯦ꯫ ꯅꯣꯡꯃꯗ ꯐꯅꯌꯥꯝ ꯍꯩꯔꯦ ꯍꯥꯏꯗꯤ ꯑꯣꯖꯥ ꯍꯩꯕꯅꯤꯅꯀꯣ꯫ ꯃꯥꯅꯤ, ꯃꯥꯅꯤ꯫ ꯑꯗꯣ ꯍꯣꯔꯦꯟ ꯃꯊꯪꯒꯤ ꯕ꯭ꯂꯣꯛꯇ, ꯇꯥꯖꯤꯕꯟꯒꯤ ꯃꯊꯪꯒꯤ ꯕ꯭ꯂꯣꯛꯇ ꯑꯩꯅ ꯌꯦꯡꯀꯥꯟꯗ ꯈꯪꯉꯅꯤ꯫ ꯑꯣ, ꯇꯥꯖꯤꯕꯟꯁꯦ ꯈꯔ ꯍꯩꯔꯦ ꯍꯩꯇ꯭ꯔꯤꯗꯣ꯫ ꯍꯩꯔꯦ ꯍꯩꯇ꯭ꯔꯤꯗꯣ꯫ ꯑꯩ ꯇꯧꯔꯛꯀꯦ ꯌꯦꯡꯉꯨ ꯀꯌꯥꯝ ꯍꯩꯒꯦ ꯌꯦꯡꯉꯨ꯫ ꯍꯣꯔꯦꯟꯗꯩ ꯑꯣꯠꯂꯗꯕꯅꯦ ꯁꯤꯗ꯫ ꯑꯗꯨꯅ ꯃꯌꯥꯝ ꯌꯦꯡꯕꯤꯌꯨꯀꯣ, ꯑꯩꯈꯣꯏ ꯇꯥꯖꯤꯕꯟꯒꯤ ꯆꯦꯅꯦꯜ ꯃꯃꯤꯡ ꯐꯦꯃꯤꯂꯤ ꯂꯥꯏꯐ ꯖꯔꯅꯤ꯫ ꯑꯩꯅ ꯉꯁꯥꯏ ꯃꯃꯥꯡꯗꯁꯨ ꯍꯥꯏꯈ꯭ꯔꯦꯗꯅ, ꯃꯌꯥꯝ ꯆꯪꯉꯒ ꯌꯦꯡꯕꯤꯌꯣ, ꯃꯥꯕꯨ ꯁꯞꯄꯣꯔꯠ ꯇꯧꯕꯤꯌꯣ, ꯑꯗꯨꯒ ꯁꯕꯁꯀ꯭ꯔꯥꯏꯕꯁꯨ ꯇꯧꯕꯤꯔꯝꯃꯨꯀꯣ ꯑꯩꯈꯣꯏ ꯇꯥꯖꯤꯕꯟꯒꯤ ꯆꯦꯅꯦꯜꯗ꯫ ꯅꯨꯡꯉꯥꯏꯕꯅꯦ ꯑꯗꯨꯝ꯫ ꯑꯩꯗꯤ ꯌꯥꯝ ꯆꯝꯅ ꯊꯥꯒꯠꯄꯅꯦ꯫ ꯆꯞ ꯃꯥꯟꯅꯕꯅꯦ, ꯍꯥꯏꯗꯤ ꯂꯥꯏꯐ ꯁ꯭ꯇꯥꯏꯜ ꯕ꯭ꯂꯣꯒꯤꯡ ꯉꯥꯛꯇꯅꯤꯀꯣ꯫ ꯑꯗꯣ ꯃꯈꯜ ꯃꯊꯦꯜꯗꯨꯅꯤ, ꯑꯗꯨꯝ ꯌꯦꯡꯕꯤꯔꯣ ꯇꯥꯖꯤꯕꯟꯒꯤꯗꯀꯣ, ꯅꯨꯡꯉꯥꯏꯕꯅꯤꯀꯣ ꯃꯌꯥꯝ꯫ ꯁꯕꯁꯀ꯭ꯔꯥꯏꯕ ꯑꯃꯃꯝꯇꯪ ꯇꯧꯁꯟꯕꯤꯔꯝꯃꯣ ꯀꯣ, ꯁꯞꯄꯣꯔꯠ ꯇꯧꯕ ꯑꯣꯏꯅ꯫ ꯇꯥꯖꯤꯕꯟ, ꯆꯠꯂꯒꯦ ꯑꯗꯨꯗꯤ꯫ ꯐꯔꯦꯅꯦ꯫ ꯌꯥꯝ ꯋꯥꯔꯦꯅꯦ ꯅꯪ ꯉꯁꯤ ꯀꯣ꯫ ꯑꯣꯖꯥꯁꯦ ꯑꯩꯅ ꯂꯥꯛꯅꯔꯦꯅꯦ꯫ ꯑꯩꯗꯤ ꯈꯔ ꯊꯨꯒꯗ꯭ꯔꯅ ꯈꯜꯂꯨꯕꯅꯦ, ꯑꯗꯣ ꯃꯊꯪ ꯃꯊꯪ꯫ ꯄꯨꯔꯥ ꯇꯞꯈ꯭ꯔꯦ꯫ ꯌꯥꯗ꯭ꯔꯦ, ꯃꯊꯪ ꯃꯊꯪ꯫ ꯀꯩꯅꯣꯁꯦ ꯑꯅꯧꯕ ꯑꯣꯏꯕꯩ ꯇꯧꯔꯤꯅꯦ, ꯗꯥꯎꯟꯂꯣꯗ ꯇꯧꯕ ꯈꯣꯠꯄ ꯃꯌꯥꯝꯗꯣ꯫ ꯑꯗꯣ ꯈꯔ ꯑꯣꯠꯂꯣ, ꯑꯣꯠꯇꯗꯤ ꯌꯥꯔꯣꯏꯌꯦ꯫ ꯑꯣꯠꯂꯗꯕꯅꯦ ꯍꯣꯔꯦꯟ ꯃꯁꯤ ꯄꯨꯔꯥ ꯍꯦꯛꯇ ꯑꯣꯠꯂꯗꯕꯅꯦ ꯉꯁꯤ꯫ ꯑꯩꯅ ꯇꯥꯛꯏꯗꯨꯅ ꯊꯤꯑꯣꯔꯤ ꯄ꯭ꯂꯁ ꯄ꯭ꯔꯦꯛꯇꯤꯀꯦꯜ ꯃꯆꯥꯅꯤꯅ꯫ ꯑꯩꯅ ꯄꯨꯔꯥ ꯄ꯭ꯔꯦꯛꯇꯤꯀꯦꯜ ꯇꯧꯔꯗꯕꯅꯦ ꯍꯣꯔꯦꯟ꯫ ꯄ꯭ꯔꯦꯛꯇꯤꯀꯦꯜ ꯇꯧꯗꯗꯤ ꯌꯥꯔꯔꯣꯏ꯫ ꯑꯗꯨꯗꯤ ꯑꯩ ꯆꯠꯂꯒꯦ꯫ ꯐꯔꯦ꯫ ꯑꯗꯨꯒ ꯀꯩꯅꯣꯒꯤꯗꯣ, ꯑꯦꯁꯦꯟꯁꯀꯤꯗꯣ, ꯑꯗꯨ ꯀꯣꯟꯅ ꯇꯥꯟꯅꯔꯒ ꯇꯧꯔꯁꯦ꯫ ꯇꯧꯔꯁꯤ꯫ ꯑꯩ ꯑꯅꯣꯛ ꯑꯝꯇ ꯂꯧꯖꯈꯤꯒꯦ꯫ ꯑꯅꯣꯛ ꯂꯩ, ꯒꯥꯔꯤ ꯁꯣꯗꯤ? ꯒꯥꯔꯤ ꯁꯣꯗꯤ ꯐꯤꯈꯥꯎꯗ ꯌꯥꯎꯔꯦ꯫ ꯌꯥꯎꯔꯕ? ꯆꯠꯂꯒꯦ꯫ ꯒꯥꯔꯤ ꯃꯄꯥꯟ ꯊꯝꯃꯝꯕ꯭ꯔꯣ? ꯒꯥꯔꯤꯗꯤ ꯇꯥꯖꯤꯕꯟꯒꯤ ꯗꯨꯀꯥꯟ ꯃꯃꯥꯡꯗ꯫ ꯐꯔꯦ꯫ ꯑꯗꯨꯅ ꯐꯔꯦꯅ꯫ ꯐꯔꯦ, ꯐꯔꯦ꯫ ꯍꯥꯏꯗꯤ ꯀꯦꯃꯦꯔꯥꯁꯨ ꯎꯅꯅꯕꯅꯕꯀꯣ꯫ ꯀꯅꯥꯅꯣꯝꯅ ꯋꯥꯏꯔꯝꯃꯁꯨꯅ꯫ ꯆꯠꯂꯒꯦ꯫ ꯐꯔꯦ, ꯆꯠꯂꯣ꯫ ꯑꯩ ꯁꯤ ꯂꯣꯏꯁꯤꯜꯍꯧꯔꯒꯦ꯫ ꯍꯌꯦꯡ ꯂꯥꯛꯇꯣꯏ ꯅꯠꯇ꯭ꯔꯣ? ꯂꯥꯛꯀꯅꯤ꯫ ꯊꯦꯡꯅꯔꯁꯦ ꯍꯌꯦꯡ꯫ ꯍꯣꯏ, ꯍꯣꯏ꯫ ꯑꯗꯨꯅ ꯂꯣꯏꯔꯦ ꯀꯣ꯫ ꯍꯧꯖꯤꯛ ꯄꯨꯡ 4 ꯇꯥꯁꯜꯂꯦ꯫ ꯉꯁꯥꯏ ꯄꯨꯡ 12:30, 1 ꯁ꯭ꯋꯥꯏꯗꯒꯤ ꯂꯥꯛꯄꯅꯦ꯫